ꯂꯥꯏꯔꯤꯛꯅ ꯑꯁꯨꯝꯅ ꯍꯥꯏꯔꯤ, "والعورة للحرة جميع بدنها خلا الوجه والكفين والقدمين. وتمنع المرأة الشابة من كشف الوجه بين الرجال لخوف الفتنة." ꯅꯨꯄꯤ ꯑꯣꯏꯕꯤꯁꯤꯡꯅ, ꯑꯥꯖꯥꯗ ꯅꯨꯄꯤꯁꯤꯡꯅ ꯃꯁꯥꯒꯤ ꯃꯁꯥ ꯄꯨꯝꯕ ꯄꯔꯗꯥ ꯇꯧꯒꯗꯕꯅꯤ, ꯌꯍꯥ ꯇꯛꯀꯤ ꯃꯈꯣꯏꯒꯤ ꯃꯀꯣꯛ ꯐꯥꯎꯕ ꯄꯔꯗꯥ ꯇꯧꯒꯗꯕꯅꯤ꯫ ꯃꯥꯏ, ꯈꯨꯠ ꯑꯅꯤ, ꯈꯣꯡ ꯑꯅꯤ, ꯈꯨꯖꯦꯡ ꯃꯈꯥ, ꯈꯨꯃꯤꯠ ꯃꯈꯥ ꯑꯁꯤꯈꯛꯇꯪ ꯍꯥꯡꯕ ꯌꯥꯏ꯫ ꯑꯗꯨꯒ ꯕꯥꯂꯤꯛ ꯐꯥꯔꯕꯤ ꯅꯨꯄꯤ ꯃꯆꯥꯁꯤꯡꯅ ꯃꯁꯥꯒꯤ ꯃꯃꯥꯏ ꯐꯥꯎꯕ ꯍꯥꯡꯗꯣꯛꯂꯣꯏꯗꯕꯅꯤ, ꯌꯥꯔꯕꯗꯤ ꯕꯥꯂꯤꯛ ꯐꯥꯔꯕ ꯅꯨꯄꯥꯁꯤꯡꯗꯒꯤ, ꯃꯔꯝꯗꯤ ꯃꯗꯨꯗꯒꯤ ꯁꯛ ꯁꯛ ꯎꯅꯔꯒ ꯐꯤꯇꯅꯥꯒꯤ ꯑꯀꯤꯕ ꯂꯩ꯫ ꯃꯔꯝ ꯑꯗꯨꯅ ꯂꯥꯏꯔꯤꯛꯅ ꯅꯨꯄꯤꯁꯤꯡꯅ ꯕꯦꯄꯔꯗꯥ ꯊꯣꯛꯄ ꯆꯠꯄ ꯑꯁꯤ ꯊꯤꯡꯕꯤꯔꯝꯂꯤꯕꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯗꯣꯛꯄꯤꯔꯝꯃꯤ, "لعن الله الناظر والمنظور إليه"꯫ ꯕꯩꯍꯛꯀꯤꯒꯤ ꯔꯋꯥꯌꯠꯇ, ꯌꯦꯡꯉꯤꯕ ꯑꯃꯁꯨꯡ ꯌꯦꯡꯍꯜꯂꯤꯕ ꯅꯨꯄꯤ ꯑꯅꯤꯃꯛ ꯑꯜꯂꯥꯍꯒꯤ ꯂꯥꯅꯠ ꯐꯪꯒꯅꯤ꯫ ꯕꯦꯄꯔꯗꯒꯤꯗ, ꯄꯔꯗꯥ ꯌꯥꯎꯗꯅ ꯊꯣꯛ ꯆꯠꯂꯤꯕ ꯅꯨꯄꯤ ꯑꯗꯨꯁꯨ ꯒꯨꯅꯥꯍꯅꯤ, ꯂꯥꯅꯠꯅꯤ, ꯑꯃꯁꯨꯡ ꯑꯗꯨꯒꯨꯝꯕ ꯅꯨꯄꯤꯁꯤꯡ ꯑꯗꯨꯗ ꯌꯦꯡꯉꯒ ꯈꯣꯏꯗꯥꯔꯤꯕ ꯅꯨꯄꯥꯁꯤꯡ ꯑꯗꯨꯁꯨ ꯂꯥꯅꯠꯅꯤ꯫ ꯃꯔꯝ ꯑꯗꯨꯅ ꯅꯨꯄꯤꯁꯤꯡꯅ ꯕꯦꯄꯔꯗꯥ ꯊꯣꯛꯄꯁꯤꯅ ꯃꯈꯣꯏꯗ ꯒꯨꯅꯥꯍ ꯄꯨꯕ ꯅꯠꯇꯅ, ꯑꯇꯣꯞꯄ ꯅꯨꯄꯥ ꯑꯉꯥꯡꯁꯤꯡꯕꯨꯁꯨ ꯃꯈꯣꯏꯗ ꯌꯦꯡꯁꯤꯜꯂꯒ ꯐꯠꯇꯕ ꯋꯥꯈꯜ, ꯑꯔꯥꯟꯕ ꯋꯥꯈꯜ ꯈꯜꯍꯜꯂꯤ ꯑꯃꯁꯨꯡ ꯒꯨꯅꯥꯍꯒꯤ ꯂꯝꯕꯤꯗ ꯈꯣꯡꯗꯥꯅꯕꯒꯤ ꯑꯍꯧꯕ ꯄꯥꯝꯕꯩ ꯑꯣꯏꯍꯜꯂꯤ꯫ ꯃꯔꯝ ꯑꯗꯨꯅ ꯅꯨꯄꯤ ꯃꯈꯣꯏꯇ ꯐꯪꯕ ꯅꯠꯇꯅ ꯅꯨꯄꯥꯁꯤꯡꯗꯁꯨ ꯑꯁꯨꯝꯕ ꯒꯨꯅꯥꯍꯒꯤ ꯄꯣꯠꯂꯨꯝ ꯑꯁꯤ ꯄꯨꯍꯜꯂꯤ꯫ ꯃꯔꯝ ꯑꯗꯨꯅꯅꯤ ꯁꯔꯤꯌꯠꯅ ꯅꯨꯄꯤꯁꯤꯡꯕꯨ ꯄꯔꯗꯥ ꯌꯥꯎꯗꯅ ꯌꯨꯝꯗꯒꯤ ꯃꯄꯥꯟ ꯊꯣꯛꯄꯗ ꯑꯊꯤꯡꯕ ꯄꯤꯕꯤꯔꯝꯂꯤꯕ ꯑꯁꯤ꯫ ꯀꯅꯥꯒꯨꯝꯕ ꯅꯨꯄꯤ ꯑꯃꯅ ꯅꯃꯥꯖ ꯁꯣꯜꯂꯤ, ꯔꯝꯖꯥꯟꯒꯤ ꯔꯣꯖꯥ ꯍꯦꯜꯂꯤ, ꯃꯁꯥꯒꯤ ꯏꯖꯠ ꯉꯥꯛꯅ ꯍꯤꯡꯉꯤ ꯂꯩ ꯌꯨꯝꯗ, ꯑꯃꯁꯨꯡ ꯃꯍꯥꯛꯀꯤ ꯃꯋꯥ ꯃꯄꯨꯔꯣꯏꯕꯒꯤ ꯍꯥꯏꯕ ꯏꯜꯂꯤ, ꯑꯗꯨ ꯑꯣꯏꯕ ꯇꯥꯔꯕꯗꯤ ꯃꯍꯥꯛꯅ ꯄꯔꯣꯔꯗꯤꯒꯥꯔꯒꯤ ꯖꯟꯅꯠ ꯑꯗꯨꯗ ꯃꯍꯥꯛ ꯁꯣꯏꯗꯅ ꯆꯪꯂꯒꯗꯕꯅꯤ꯫ ꯃꯍꯥꯛ ꯇꯧꯕꯇꯕꯨ ꯃꯍꯥꯛꯅ ꯖꯟꯅꯠ ꯆꯪꯅꯅꯕꯒꯤꯗꯃꯛ ꯑꯜꯂꯥꯍ ꯃꯄꯨ ꯃꯍꯥꯛꯅ ꯃꯍꯥꯛꯄꯨ ꯌꯥꯕꯤꯅꯅꯕꯒꯤꯗꯃꯛꯇ ꯃꯋꯥ ꯃꯄꯨꯔꯣꯏꯕꯒꯤ ꯍꯥꯏꯕ ꯏꯟꯕ, ꯃꯋꯥ ꯃꯄꯨꯔꯣꯏꯕꯒꯤ ꯍꯛ ꯑꯗꯥ ꯇꯧꯕ ꯅꯨꯄꯤ ꯑꯣꯏꯒꯗꯕꯅꯦꯕ꯫ ꯀꯔꯤꯒꯨꯝꯕ ꯃꯍꯥꯛꯅ ꯍꯦꯛ ꯃꯋꯥ ꯃꯄꯨꯔꯣꯏꯕꯒꯤ ꯍꯛ ꯑꯗꯥ ꯇꯧꯗ꯭ꯔꯤꯐꯥꯎ, ꯍꯥꯏꯕ ꯏꯟꯗ꯭ꯔꯤꯐꯥꯎꯕ ꯃꯍꯥꯛ ꯖꯟꯅꯠꯀꯤ ꯃꯅꯝ ꯅꯝꯃꯣꯏ꯫ ꯃꯋꯥ ꯃꯄꯨꯔꯣꯏꯕꯒꯤ ꯍꯛ ꯀꯌꯥꯝ ꯌꯥꯝꯅ ꯆꯥꯎꯏ ꯍꯥꯏ ꯃꯇꯝꯗ, ꯌꯨꯝꯗ ꯂꯩꯔꯤꯕ ꯄꯣꯠ, ꯆꯥꯅꯅꯕ, ꯊꯛꯅꯅꯕ, ꯄꯩꯁꯥ, ꯁꯥꯃꯥꯟ ꯄꯨꯝꯅꯃꯛ ꯑꯁꯦ ꯀꯅꯥꯒꯨꯝꯕ ꯚꯤꯈꯥꯔꯤ ꯑꯃꯗ ꯂꯥꯛꯄ ꯃꯇꯝꯗ, ꯂꯩꯇꯕ ꯑꯃꯗ ꯂꯥꯛꯄ ꯃꯇꯝꯗ, ꯂꯩꯇꯕꯗꯨꯗ ꯄꯤꯒꯦ ꯈꯟꯕ ꯃꯇꯝꯗ ꯐꯥꯎꯕ ꯃꯋꯥꯒꯤ ꯑꯌꯥꯕ ꯌꯥꯎꯗꯅ ꯌꯨꯝꯗꯒꯤ ꯁꯥꯃꯥꯟ ꯑꯃ ꯐꯥꯎꯕ, ꯄꯣꯠ ꯑꯃ ꯐꯥꯎꯕ ꯄꯤꯕ ꯃꯍꯥꯛꯅ ꯌꯥꯗꯦ꯫ ꯃꯔꯝꯗꯤ ꯃꯋꯥꯒꯤ ꯃꯥꯟꯒꯤ ꯍꯦꯐꯥꯖꯠ ꯃꯍꯥꯛꯅ ꯇꯧꯒꯗꯕꯅꯤ꯫ ꯃꯋꯥꯗꯒꯤ ꯑꯌꯥꯕ ꯌꯥꯎꯗꯅ ꯀꯔꯤꯒꯨꯝꯕ ꯄꯣꯠ ꯑꯃ ꯐꯥꯎꯕ ꯅꯤꯕ ꯂꯥꯛꯄꯗ ꯐꯥꯎꯕ ꯄꯤꯕ ꯌꯥꯗꯦ꯫ ꯑꯗꯨꯇ ꯅꯠꯇꯅ ꯃꯁꯥꯒꯤ ꯑꯣꯏꯖꯕ ꯑꯃꯜ ꯐꯥꯎꯕ, ꯅꯥꯐꯂꯤ ꯏꯕꯥꯗꯠ ꯐꯥꯎꯕ ꯃꯋꯥꯒꯤ ꯑꯌꯥꯕ ꯌꯥꯎꯗꯅ ꯅꯥꯐꯂꯤ ꯏꯕꯥꯗꯠ ꯇꯧꯕ ꯌꯥꯗꯕꯅꯤ ꯃꯍꯥꯛꯀꯤꯗꯃꯛꯇ꯫ ꯃꯔꯝ ꯑꯗꯨꯅ ꯀꯅꯥꯒꯨꯝꯕꯅ ꯔꯣꯖꯥ ꯍꯦꯟꯕ ꯇꯥꯔꯕꯁꯨ, ꯅꯥꯐꯂꯤ ꯔꯣꯖꯥ ꯍꯦꯟꯕ ꯇꯥꯔꯁꯨ, ꯃꯋꯥꯒꯤ ꯑꯌꯥꯕ ꯌꯥꯎꯗꯅ ꯔꯣꯖꯥ ꯍꯦꯟꯕ ꯌꯥꯗꯦ꯫ ꯍꯜ ꯍꯥꯂꯠ ꯈꯨꯗꯤꯡꯃꯛꯇ ꯃꯋꯥꯒꯤ ꯏꯇꯥꯑꯠ ꯇꯧꯒꯗꯕꯅꯤ, ꯃꯋꯥꯒꯤ ꯏꯍꯇꯔꯥꯝ ꯇꯧꯒꯗꯕꯅꯤ, ꯃꯋꯥꯒꯤ ꯃꯥꯜꯒꯤ ꯍꯦꯐꯥꯖꯠ ꯇꯧꯒꯗꯕꯅꯤ꯫ ꯃꯋꯥ ꯃꯄꯨꯔꯣꯏꯕ ꯂꯩꯇꯕ ꯃꯇꯝꯗ ꯃꯁꯥꯒꯤ ꯏꯖꯠꯄꯨ ꯉꯥꯛꯅ ꯂꯩꯒꯗꯕꯅꯤ꯫ ꯃꯋꯥ ꯃꯄꯨꯔꯣꯏꯕꯒꯤ ꯌꯨꯝ ꯑꯃꯁꯨꯡ ꯁꯥꯃꯥꯟ ꯃꯥꯟ ꯄꯨꯝꯅꯃꯛ ꯁꯦꯟꯅꯕ ꯑꯁꯤ ꯅꯨꯄꯤ ꯑꯗꯨꯒꯤ ꯃꯊꯛꯇ ꯋꯥꯖꯤꯕꯅꯤ꯫ ꯂꯩꯀꯥꯏꯒꯤ ꯅꯨꯄꯤ ꯑꯉꯥꯡꯁꯤꯡꯗ ꯅꯨꯄꯤ ꯑꯗꯨꯅ ꯏꯃꯨꯡ ꯃꯅꯨꯡꯒꯤ ꯐꯠꯇꯕ ꯂꯤꯊꯣꯛꯑꯣꯏꯗꯕꯅꯤ꯫ ꯃꯋꯥ ꯃꯄꯨꯔꯣꯏꯕꯒꯤ ꯄꯤꯠ ꯄꯤꯁꯦ, ꯃꯍꯥꯛꯀꯤ ꯃꯇꯨꯡꯗ ꯃꯋꯥꯒꯤ ꯐꯠꯇꯕ ꯂꯝꯆꯠ, ꯃꯋꯥꯒꯤ ꯐꯠꯇꯕ ꯍꯩꯅꯕꯤ, ꯃꯋꯥꯒꯤ ꯑꯣꯠ ꯅꯩꯕ, ꯃꯤꯑꯣꯠ ꯃꯤꯅꯩ ꯄꯨꯝꯅꯃꯛꯇꯣ ꯃꯄꯥꯟꯗ ꯂꯤꯊꯣꯛꯄ, ꯈꯪꯍꯟꯕ, ꯑꯇꯣꯞꯄ ꯅꯨꯄꯤꯗ ꯇꯝꯊꯣꯛꯄ ꯑꯁꯦ ꯗꯣꯖꯛꯀꯤ ꯃꯩꯅ ꯃꯍꯥꯛꯀꯤ ꯃꯊꯛꯇ ꯆꯥꯛꯍꯟꯒꯗꯧꯔꯤꯕꯅꯤ ꯑꯜꯂꯥꯍ ꯇꯕꯥꯔꯛ ꯋ ꯇꯥꯂꯥ꯫ ꯃꯔꯝ ꯑꯗꯨꯅ ꯃꯋꯥ ꯃꯄꯨꯔꯣꯏꯕꯒꯤ ꯏꯖꯠ ꯉꯥꯛꯄ, ꯃꯋꯥ ꯃꯄꯨꯔꯣꯏꯕꯒꯤ ꯐꯠꯇꯕꯁꯤꯡ ꯀꯨꯞꯁꯤꯟꯕ ꯑꯃꯁꯨꯡ ꯃꯤꯉꯣꯟꯗ ꯂꯤꯊꯣꯛꯑꯣꯏꯗꯕ, ꯃꯋꯥ ꯃꯄꯨꯔꯣꯏꯕꯒꯤ ꯒꯤꯕꯠ ꯇꯧꯔꯣꯏꯗꯕꯅꯤ꯫ ꯑꯜꯂꯥꯍ ꯇꯕꯥꯔꯛ ꯋ ꯇꯥꯂꯥꯅ ꯑꯩꯈꯣꯏꯒꯤ ꯅꯨꯄꯤ ꯑꯉꯥꯡꯁꯤꯡꯗꯁꯨ ꯄꯥꯡꯒꯜ ꯄꯤꯅꯕꯤꯕ ꯑꯣꯏꯁꯅꯨ, ꯑꯗꯨꯒꯨꯝꯕ ꯐꯠꯇꯕ ꯊꯕꯛꯁꯤꯡ ꯑꯁꯤꯗꯒꯤ ꯉꯥꯛꯅ ꯂꯩꯕ ꯉꯝꯕꯒꯤ꯫ ꯃꯔꯝ ꯑꯗꯨꯅ ꯏꯃꯥꯟ ꯂꯩꯕꯤ ꯅꯨꯄꯤꯁꯤꯡ, ꯑꯜꯂꯥꯍꯕꯨ ꯀꯤꯕꯤ ꯅꯨꯄꯤꯁꯤꯡ, ꯃꯋꯥ ꯃꯄꯨꯔꯣꯏꯕꯒꯤ ꯍꯥꯏꯕ ꯏꯟꯕꯤ ꯅꯨꯄꯤꯁꯤꯡꯅ ꯌꯨꯝꯒꯤ ꯂꯩꯇ ꯂꯥꯏꯔꯕꯗ ꯁꯕꯔ ꯇꯧꯁꯤꯜꯂꯤ, ꯆꯥꯅꯤꯡꯉꯥꯏ ꯊꯛꯅꯤꯡꯉꯥꯏ ꯋꯥꯠꯂꯛꯄ ꯃꯇꯝꯗ ꯁꯕꯔ ꯇꯧꯁꯤꯜꯂꯤ, ꯈꯥꯡꯖꯤꯜꯂꯤ, ꯄꯨꯁꯤꯜꯂꯛꯄ ꯈꯔ ꯑꯗꯨꯅ ꯄꯦꯟꯊꯣꯛꯏ, ꯃꯗꯨꯅ ꯀꯣꯟꯅꯅꯕ ꯁꯤꯜꯂꯤ꯫ ꯈꯔ ꯈꯖꯤꯛꯇ ꯁꯕꯔ ꯇꯧꯔꯒ ꯄꯦꯟꯊꯣꯛꯑꯒ ꯂꯩꯇ ꯂꯥꯏꯔꯕ, ꯐꯀꯔꯦ ꯐꯥꯀꯥ, ꯃꯍꯥꯛꯀꯤ ꯑꯋꯥꯕ ꯄꯔꯤꯁꯥꯅꯤ, ꯃꯍꯥꯛꯀꯤ ꯑꯆꯤꯟꯕ ꯂꯩꯇꯕ ꯇꯪꯗꯁꯇꯤ ꯄꯨꯝꯅꯃꯛꯇꯨꯗ ꯃꯍꯥꯛꯅ ꯄꯔꯣꯁꯤ ꯌꯨꯝꯊꯪ ꯀꯩꯊꯪꯅꯕꯒꯤ ꯅꯨꯄꯤ ꯑꯉꯥꯡꯁꯤꯡꯗ, ꯌꯨꯝꯊꯪ ꯀꯩꯊꯪꯅꯕꯗ ꯃꯔꯤ ꯃꯇꯥꯁꯤꯡꯗ ꯂꯤꯊꯣꯛꯇꯕꯤꯗ ꯁꯕꯔ ꯇꯧꯔꯦ ꯍꯥꯏꯔꯒ ꯑꯐꯪꯕ ꯑꯔꯩꯕꯗꯨꯗ ꯄꯦꯟꯊꯣꯛꯂꯒ ꯃꯍꯥꯛꯀꯤ ꯃꯋꯥ ꯃꯄꯨꯔꯣꯏꯕꯕꯨ ꯄꯨꯟꯁꯤ ꯆꯨꯞꯄꯒꯤ ꯍꯤꯡꯃꯤꯟꯅꯒꯗꯧꯔꯤꯕ ꯍꯌꯥꯠꯅꯤ, ꯑꯋꯥꯕ ꯅꯨꯡꯉꯥꯏꯕ ꯑꯅꯤꯃꯛ ꯁꯔꯨꯛ ꯌꯥꯃꯤꯟꯅꯒꯗꯕꯅꯤ ꯍꯥꯏꯅ ꯈꯜꯂꯒ ꯃꯍꯥꯛꯅ ꯄꯨꯁꯤꯜꯂꯛꯂꯤꯕ ꯐꯪꯉꯛꯏꯕ ꯈꯔꯁꯤꯗ ꯑꯩ ꯄꯦꯟꯊꯣꯛꯀꯦ ꯍꯥꯏꯅ ꯈꯜꯂꯒ ꯁꯕꯔ ꯇꯧꯔꯒ ꯂꯩꯔꯤꯕ ꯅꯨꯄꯤꯁꯤꯡ ꯑꯗꯨ ꯃꯈꯣꯏꯗꯨꯒꯤ ꯃꯊꯛꯇ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯗꯨꯒꯨꯝꯕ ꯅꯨꯄꯤꯁꯤꯡ ꯑꯗꯣ ꯑꯩꯒꯤ ꯃꯥꯏꯀꯩꯗꯒꯤ ꯁꯂꯥꯝ ꯍꯥꯏꯌꯨ ꯑꯃꯁꯨꯡ ꯃꯍꯥꯛ ꯑꯗꯣ ꯖꯟꯅꯠꯀꯤ ꯍꯔꯥꯎ ꯄꯥꯎ ꯄꯤꯌꯨ, ꯃꯍꯥꯛ ꯖꯟꯅꯠꯇ ꯈ꯭ꯋꯥꯏꯗꯒꯤ ꯏꯍꯥꯟ ꯍꯥꯟꯅ ꯆꯪꯒꯅꯤ ꯍꯥꯏꯅ꯫ ꯑꯃꯁꯨꯡ ꯃꯍꯥꯛ ꯑꯜꯂꯥꯍ ꯇꯕꯥꯔꯛ ꯋ ꯇꯥꯂꯥꯕꯨ ꯃꯍꯥꯛꯅ ꯈ꯭ꯋꯥꯏꯗꯒꯤ ꯏꯍꯥꯟ ꯍꯥꯟꯅ ꯎꯒꯅꯤ, ꯃꯍꯥꯛ ꯗꯣꯖꯛꯇꯒꯤ ꯍꯤꯡꯂꯕꯤ ꯅꯨꯄꯤꯅꯤ ꯍꯥꯏꯅ ꯁꯂꯥꯝ ꯇꯝꯃꯨ ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯗꯨꯒꯨꯝꯕ ꯅꯨꯄꯤꯁꯤꯡ ꯑꯗꯨꯒꯤ ꯃꯔꯝꯗ ꯍꯥꯏꯕꯤꯔꯝꯃꯤ꯫ ꯀꯌꯥꯗ ꯃꯔꯥꯏꯕꯛ ꯐꯔꯕꯤ ꯅꯨꯄꯤꯅꯣ ꯌꯦꯡꯉꯣ, ꯏꯃꯨꯡ ꯃꯅꯨꯡꯒꯤ ꯂꯩꯇ ꯂꯥꯏꯔ ꯂꯣꯠꯁꯤꯜꯂꯤꯕ, ꯃꯋꯥꯒꯤ ꯑꯋꯥꯕ ꯑꯅꯪꯕꯗ ꯈꯥꯡꯖꯤꯜꯂꯤꯕ, ꯁꯕꯔ ꯇꯧꯔꯤꯕ, ꯄꯨꯁꯤꯜꯂꯛꯄ ꯑꯐꯪꯕ ꯑꯔꯩꯕ ꯈꯔꯗꯨꯗ ꯄꯦꯟꯊꯣꯛꯂꯒ ꯁꯕꯔ ꯇꯧꯔꯤꯕ ꯅꯨꯄꯤ ꯑꯗꯨꯒꯤ ꯗꯃꯛꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯖꯟꯅꯠꯀꯤ ꯍꯔꯥꯎ ꯄꯥꯎ ꯄꯤꯕꯤꯔꯝꯂꯤꯕꯅꯤ꯫ ꯃꯍꯥꯛ ꯑꯗꯨ ꯖꯟꯅꯠꯇ ꯈ꯭ꯋꯥꯏꯗꯒꯤ ꯍꯥꯟꯅ ꯆꯪꯒꯗꯕ ꯅꯨꯄꯤꯅꯤ ꯅꯨꯄꯤꯁꯤꯡꯒꯤ ꯃꯔꯛꯇ ꯍꯥꯏꯅ ꯃꯔꯥꯏꯕꯛ ꯐꯈ꯭ꯔꯕ ꯅꯨꯄꯤꯅꯤ ꯑꯗꯨꯒꯨꯝꯕ ꯅꯨꯄꯤꯁꯤꯡ ꯑꯗꯨ꯫ ꯌꯨꯝꯗ ꯂꯩꯕ ꯃꯇꯝꯗ ꯃꯋꯥ ꯃꯄꯨꯔꯣꯏꯕꯒꯤ ꯈꯪꯅ ꯆꯥꯟꯅꯕ, ꯃꯃꯥꯟꯅꯕ, ꯃꯔꯨꯞ ꯃꯄꯥꯡ ꯂꯥꯛꯄ ꯃꯇꯝꯗ ꯕꯦꯄꯔꯗꯥ ꯊꯣꯛꯂꯣꯏꯗꯕꯅꯤ ꯑꯃꯁꯨꯡ ꯂꯥꯛꯂꯤꯕ ꯑꯖꯅꯕꯤ ꯅꯨꯄꯥꯁꯤꯡ ꯑꯗꯨꯒ ꯆꯤꯟꯗꯥ ꯄꯥꯎꯗꯥꯅꯗꯨꯅ, ꯑꯋꯥꯏ ꯑꯈꯨꯝ ꯇꯧꯅꯗꯨꯅ, ꯐꯣꯡꯅ ꯊꯣꯛꯂꯛꯂꯒ ꯋꯥꯔꯤ ꯁꯥꯟꯅꯔꯣꯏꯗꯕꯅꯤ꯫ ꯌꯨꯝꯗ ꯂꯥꯛꯂꯤꯕ ꯅꯨꯄꯤꯁꯤꯡ, ꯅꯨꯄꯥꯁꯤꯡ ꯑꯗꯨ ꯃꯋꯥ ꯃꯄꯨꯔꯣꯏꯕꯅ ꯄꯨꯁꯤꯜꯂꯛꯂꯤꯕ ꯈꯪꯅ ꯆꯥꯟꯅꯕ ꯃꯔꯨꯞꯁꯤꯡ ꯑꯗꯨꯒꯤ ꯃꯃꯥꯡꯗ ꯕꯦꯄꯔꯗꯥ ꯊꯣꯛꯂꯣꯏꯗꯕꯅꯤ꯫ ꯃꯈꯣꯏꯒ ꯊꯣꯛꯇꯨꯅ ꯋꯥꯔꯤ ꯋꯥꯇꯥꯏ ꯁꯥꯟꯅꯔꯣꯏꯗꯕꯅꯤ꯫ ꯄꯔꯗꯥꯒꯤ ꯃꯅꯨꯡꯗ ꯂꯩꯒꯗꯕꯅꯤ꯫ ꯃꯈꯣꯏꯒꯤ ꯃꯃꯥꯡꯗ ꯊꯣꯛꯂꯒ ꯋꯥꯔꯤ ꯁꯥꯟꯅꯕ, ꯕꯦꯄꯔꯗꯥꯗ ꯀꯔꯤꯒꯨꯝꯕ ꯑꯃꯠꯇ ꯅꯥꯆꯨꯡꯗꯨꯅ, ꯑꯋꯥꯏ ꯑꯈꯨꯝ ꯇꯧꯅꯗꯨꯅ, ꯐꯝꯃꯤꯟ ꯆꯥꯃꯤꯟꯅꯗꯨꯅ, ꯆꯝꯂꯤꯕꯅꯤ ꯍꯥꯏꯗꯨꯅ ꯂꯩꯊꯣꯛꯄ ꯊꯣꯛꯂꯛꯄ ꯑꯁꯦ, ꯑꯗꯨꯒꯨꯝꯕ ꯅꯨꯄꯤꯁꯤꯡ ꯑꯗꯨꯒꯤ ꯃꯊꯛꯇ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯂꯥꯅꯠ ꯇꯧꯔꯝꯃꯤ꯫ ꯃꯈꯣꯏꯁꯤꯡ ꯑꯗꯨ ꯃꯔꯥꯏꯕꯛ ꯊꯤꯔꯕꯤ ꯅꯨꯄꯤꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯅꯨꯄꯤ ꯍꯖꯔꯠ ꯑꯥꯏꯁꯥꯅ ꯃꯃꯤꯠ ꯇꯥꯡꯕ ꯎꯝꯃꯦ ꯃꯛꯇꯨꯝ ꯂꯥꯛꯄ ꯃꯇꯝꯗ, ꯑꯜꯂꯥꯍꯒꯤ ꯅꯕꯤꯅ ꯍꯥꯏ, "ꯑꯦ ꯑꯥꯏꯁꯥ, ꯅꯍꯥꯛ ꯆꯪꯁꯤꯟꯈꯣ ꯃꯅꯨꯡꯗ, ꯄꯔꯗꯥ ꯇꯧ" ꯍꯥꯏꯗꯨꯅ꯫ ꯍꯖꯔꯠ ꯑꯥꯏꯁꯥꯅ ꯍꯪꯉꯤ, "ꯑꯦ ꯑꯜꯂꯥꯍꯒꯤ ꯔꯁꯨꯜ, ꯃꯍꯥꯛꯇꯤ ꯃꯃꯤꯠ ꯇꯥꯡꯕ ꯁꯍꯥꯕꯥꯅꯤ, ꯃꯃꯤꯠ ꯇꯥꯡꯕ ꯃꯤꯁꯛꯅꯤ, ꯃꯍꯥꯛꯅ ꯑꯩꯈꯣꯏꯕꯨ ꯎꯕꯁꯨ ꯅꯠꯇꯦ, ꯃꯉꯣꯟꯗꯗꯤ ꯀꯔꯤꯒꯤ ꯄꯔꯗꯥ ꯇꯧꯒꯗꯧꯔꯤꯕꯅꯣ?" ꯍꯥꯏꯅ꯫ ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯗꯣꯛꯄꯤꯔꯝꯃꯤ, "ꯑꯦ ꯑꯥꯏꯁꯥ, ꯃꯍꯥꯛꯅ ꯃꯃꯤꯠ ꯇꯥꯡꯂꯕꯁꯨ ꯎꯗ꯭ꯔꯕꯁꯨ ꯅꯪꯗꯤ ꯅꯃꯤꯠ ꯎꯔꯤꯕ ꯅꯠꯇ꯭ꯔꯥ? ꯅꯪ ꯄꯔꯗꯥꯗ ꯇꯧ" ꯍꯥꯏꯗꯨꯅ ꯑꯜꯂꯥꯍꯒꯤ ꯅꯕꯤꯅ ꯍꯥꯏꯗꯣꯛꯄꯤꯔꯝꯃꯤ꯫ ꯃꯤꯠ ꯇꯥꯡꯕ ꯃꯤꯗ ꯐꯥꯎꯕ ꯅꯨꯄꯤꯁꯤꯡꯅ ꯄꯔꯗꯥ ꯇꯧꯒꯗꯕꯅꯤ ꯍꯥꯏꯔꯕꯗꯤ, ꯃꯃꯤꯠ ꯇꯥꯡꯗꯕ ꯃꯤꯁꯤꯡꯒꯤ ꯃꯃꯥꯡꯗꯗꯤ ꯍꯦꯟꯅ ꯊꯣꯏꯅ ꯅꯨꯄꯤꯁꯤꯡꯅ ꯄꯔꯗꯥ ꯇꯧꯐꯝ ꯊꯣꯛꯑꯦꯕ꯫ ꯑꯐꯕ ꯅꯨꯄꯤꯁꯤꯡꯒꯤ, ꯏꯃꯥꯟ ꯂꯩꯕꯤ ꯅꯨꯄꯤꯁꯤꯡꯒꯤ ꯂꯝꯆꯠ ꯅꯠꯇꯦ ꯃꯗꯨꯗꯤ ꯃꯍꯥꯛꯀꯤ ꯏꯃꯨꯡ ꯃꯅꯨꯡꯗ ꯂꯩꯃꯤꯟꯅꯔꯤꯕ ꯃꯍꯥꯛꯀꯤ ꯅꯨꯄꯥ ꯑꯉꯥꯡꯗꯨꯅ ꯄꯨꯕ ꯊꯥꯡꯕ ꯉꯝꯃꯣꯏꯗꯕ, ꯃꯍꯥꯛꯀꯤ ꯄꯥꯡꯒꯜꯗꯒꯤ ꯃꯄꯥꯟ ꯂꯥꯟꯕ ꯄꯣꯠ ꯗꯤꯃꯥꯟ ꯇꯧꯔꯣꯏꯗꯕꯅꯤ꯫ ꯏꯃꯨꯡ ꯑꯗꯨꯗ ꯅꯤꯄꯥꯗꯨꯅ ꯄꯨꯕ ꯊꯥꯡꯕ ꯉꯝꯒꯗꯕ ꯄꯣꯠ ꯁꯃꯥꯟ ꯑꯗꯨꯈꯛꯇꯪ ꯗꯤꯃꯥꯟ ꯇꯧꯒꯗꯕꯅꯤ꯫ ꯑꯃꯁꯨꯡ ꯅꯨꯄꯤꯁꯤꯡꯅ ꯃꯋꯥ ꯃꯄꯨꯔꯣꯏꯕꯒꯤ ꯋꯥꯔꯤꯕ ꯅꯪꯉꯤꯗꯨꯒꯤ ꯃꯊꯛꯇ ꯍꯦꯟꯅ ꯋꯥꯕ ꯅꯪꯕ ꯄꯤꯁꯤꯟꯅꯅꯕꯒꯤꯗꯃꯛꯇ ꯂꯩꯀꯥꯏꯒꯤ ꯅꯨꯄꯤ ꯑꯉꯥꯡꯁꯤꯡꯅ ꯁꯦꯠꯂꯤꯕ, ꯆꯥꯔꯤꯕ, ꯏꯜꯂꯤꯕ, ꯃꯈꯣꯏꯅ ꯂꯩꯔꯤꯕ ꯄꯨꯟꯁꯤ ꯃꯔꯦꯟ ꯑꯗꯨꯃꯥꯏꯅ ꯑꯩꯕꯨ ꯂꯩꯍꯟꯗꯦ ꯍꯥꯏꯗꯨꯅ ꯁꯤꯀꯥꯌꯠ ꯇꯧꯕ ꯑꯃꯁꯨꯡ ꯃꯋꯥ ꯃꯄꯨꯔꯣꯏꯕꯕꯨ, ꯃꯋꯥ ꯃꯄꯨꯔꯣꯏꯕꯒꯤ ꯇꯧꯕꯤꯃꯟ ꯃꯁꯛ ꯈꯪꯗꯗꯨꯅ ꯃꯤꯒꯤ ꯊꯝꯃꯤꯕ ꯑꯁꯨꯝꯅ ꯊꯝꯗꯦ, ꯃꯤꯒꯤ ꯁꯦꯠꯍꯜ ꯆꯥꯍꯜꯂꯤꯕ ꯑꯁꯨꯝꯅ ꯆꯥꯍꯟꯗꯦ, ꯑꯩꯕꯨ ꯂꯩꯍꯟꯗꯦ ꯍꯥꯏꯗꯨꯅ ꯅꯤꯡꯉꯥꯏ ꯁꯪꯗꯥꯅꯗꯨꯅ ꯃꯋꯥ ꯃꯄꯨꯔꯣꯏꯕꯗ ꯑꯋꯥꯕ ꯄꯤꯔꯤꯕ ꯅꯨꯄꯤ ꯑꯗꯣ, ꯃꯍꯥꯛ ꯑꯗꯨ ꯃꯍꯥꯛ ꯖꯟꯅꯠ ꯆꯠꯄꯒꯤ ꯃꯇꯤꯛ ꯆꯥꯗꯦ꯫ ꯃꯔꯝ ꯑꯗꯨꯅ ꯃꯍꯥꯛꯀꯤ ꯏꯃꯨꯡ ꯃꯅꯨꯡꯗ ꯂꯩꯃꯤꯟꯅꯔꯤꯕ, ꯃꯍꯥꯛꯀ ꯂꯩꯃꯤꯟꯅꯔꯤꯕ ꯅꯨꯄꯥ ꯑꯉꯥꯡ ꯑꯗꯨꯅ ꯑꯋꯥꯕ ꯇꯥꯔꯛꯂꯕꯗꯤ ꯃꯗꯨꯕꯨ ꯐꯥꯊꯕꯤꯒꯗꯕꯅꯤ, ꯊꯦꯝꯖꯤꯟꯕꯤꯒꯗꯕꯅꯤ, ꯃꯋꯥ ꯃꯄꯨꯔꯣꯏꯕꯒꯤ ꯑꯋꯥꯕ ꯑꯗꯨꯗ ꯗꯨꯋꯥ ꯇꯧꯒꯗꯕꯅꯤ ꯑꯜꯂꯥꯍꯗ, ꯑꯃꯁꯨꯡ ꯋꯥꯔꯤꯕ ꯅꯪꯉꯤꯗꯨꯒꯤ ꯂꯝꯕꯤ ꯍꯥꯡꯗꯣꯛꯄꯤꯅꯅꯕ ꯑꯜꯂꯥꯍꯗ ꯗꯨꯋꯥ ꯇꯧꯒꯗꯕꯅꯤ꯫ ꯃꯔꯝꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯗꯨꯝ ꯑꯁꯨꯝꯅ ꯍꯥꯏꯗꯣꯛꯄꯤꯔꯝꯃꯤ, ꯀꯅꯥꯒꯨꯝꯕꯤ ꯅꯨꯄꯤ ꯑꯃꯅ ꯃꯍꯥꯛꯀꯤ ꯃꯋꯥ ꯃꯄꯨꯔꯣꯏꯕꯒꯤ ꯑꯋꯥꯕ ꯑꯅꯪꯕ ꯃꯇꯝꯗ ꯑꯋꯥꯕ ꯑꯅꯪꯕꯗꯨꯕꯨ ꯀꯣꯛꯄꯤꯅꯅꯕ ꯑꯜꯂꯥꯍꯗ ꯗꯨꯋꯥ ꯇꯧꯕ ꯇꯥꯔꯕꯗꯤ, ꯃꯋꯥꯒꯤ ꯍꯛꯇ ꯃꯇꯨꯅ ꯇꯧꯕ ꯗꯨꯋꯥ ꯑꯁꯦ ꯑꯜꯂꯥꯍ ꯇꯥꯂꯥꯅ ꯁꯣꯏꯗꯅ ꯀꯕꯨꯜ ꯇꯧꯕꯤ ꯍꯥꯏꯗꯨꯅ꯫ ꯃꯔꯝ ꯑꯗꯨꯅ ꯏꯕꯥꯗꯠꯇ ꯑꯣꯏꯔꯕꯁꯨ, ꯊꯕꯛ ꯁꯨꯕ ꯆꯠꯄꯗ ꯑꯣꯏꯔꯕꯁꯨ, ꯑꯋꯥ ꯑꯅꯥ ꯇꯥꯔꯛꯄ ꯃꯇꯝꯗ ꯑꯣꯏꯔꯕꯁꯨ, ꯅꯨꯄꯥ ꯑꯗꯨꯕꯨ ꯐꯥꯊꯕꯤꯕ, ꯃꯇꯦꯡ ꯄꯥꯡꯕꯤꯕ, ꯁꯕꯔꯒꯤ ꯇꯜꯀꯤꯟ ꯄꯤꯕ, ꯑꯜꯂꯥꯍꯒꯤ ꯃꯥꯏꯀꯩꯗꯒꯤ ꯃꯇꯦꯡ ꯂꯧꯅꯅꯕꯒꯤ ꯌꯥꯊꯪ ꯄꯤꯕ, ꯑꯗꯨꯒ ꯑꯜꯂꯥꯍꯒꯤ ꯏꯕꯥꯗꯠꯇ ꯃꯥꯏ ꯑꯣꯟꯁꯤꯜꯂꯒ ꯑꯋꯥ ꯑꯅꯪꯗꯨ ꯀꯣꯛꯅꯅꯕꯒꯤꯗꯃꯛꯇ ꯑꯅꯤꯃꯛ ꯄꯨꯂꯞ ꯄꯨꯟꯅ ꯁꯔꯨꯛ ꯌꯥꯃꯤꯟꯅꯒꯗꯕꯅꯤ꯫ ꯏꯕꯥꯗꯠ ꯇꯧꯕꯗ ꯑꯣꯏꯔꯕꯁꯨ ꯃꯍꯥꯛꯀꯤ ꯃꯋꯥ ꯃꯄꯨꯔꯣꯏꯕꯒꯤ ꯏꯕꯥꯗꯠꯇ ꯃꯇꯦꯡ ꯄꯥꯡꯒꯗꯕꯅꯤ꯫ ꯌꯨꯝꯒꯤ ꯏꯃꯨꯡꯗ ꯂꯩꯅ ꯂꯩꯅ ꯌꯨꯝꯒꯤ ꯂꯨ ꯅꯥꯜꯍꯟꯕ, ꯌꯨꯝꯒꯤ ꯑꯃꯣꯠ ꯑꯀꯥꯏ ꯁꯦꯡꯗꯣꯛꯄ, ꯌꯨꯝꯒꯤ ꯑꯋꯥꯠ ꯑꯄꯥ ꯃꯦꯟꯁꯤꯟꯅꯕ ꯍꯣꯠꯅꯕ ꯑꯁꯦ ꯅꯨꯄꯤꯁꯤꯡꯅ ꯁꯤꯠꯇꯣꯛ ꯈꯣꯝꯗꯣꯛꯇꯅ, ꯑꯃꯣꯠ ꯑꯀꯥꯏ ꯁꯦꯡꯗꯣꯛꯇꯨꯅ ꯌꯨꯝꯕꯨ ꯁꯦꯡꯅ ꯂꯨꯅ ꯅꯥꯟꯅ ꯊꯝꯕ ꯍꯥꯏꯕꯁꯦ ꯑꯜꯂꯥꯍꯒꯤ ꯔꯍꯃꯠꯀꯤ ꯐꯔꯤꯁꯇꯥ ꯆꯪꯒꯅꯤ꯫ ꯑꯃꯁꯨꯡ ꯅꯨꯄꯤꯅ ꯏꯃꯨꯡ ꯃꯅꯨꯡ ꯁꯦꯡꯗꯣꯛꯄꯁꯦ ꯈꯥꯅꯥ ꯀꯥꯕꯥ ꯁꯦꯡꯕꯒꯤ ꯁꯋꯥꯕꯀ ꯆꯞ ꯃꯥꯟꯅꯅ ꯑꯜꯂꯥꯍꯅ ꯅꯨꯄꯤꯁꯤꯡꯗ ꯄꯤꯕꯤꯒꯅꯦꯕ꯫ ꯃꯔꯝ ꯑꯗꯨꯅ ꯏꯃꯨꯡ ꯃꯅꯨꯡꯗ ꯂꯨꯅ ꯅꯥꯟꯅ ꯂꯩꯍꯟꯒꯗꯕꯅꯤ꯫ ꯃꯁꯤ ꯅꯨꯄꯤꯒꯤ ꯑꯆꯧꯕ ꯊꯧꯗꯥꯡꯅꯤ꯫ ꯑꯃꯁꯨꯡ ꯅꯨꯄꯤ ꯑꯉꯥꯡꯁꯤꯡꯅ ꯃꯁꯥ ꯃꯎ ꯁꯦꯡꯅ ꯂꯩꯒꯗꯕꯅꯤ꯫ ꯊꯥꯒꯤ ꯈꯣꯡꯀꯥꯞ ꯂꯥꯛꯈ꯭ꯔꯕ ꯍꯩꯖꯒꯤ ꯃꯇꯝꯗ ꯃꯈꯣꯏꯅ ꯃꯥꯡꯅ ꯂꯩꯕ, ꯍꯩꯖꯗꯒꯤ ꯁꯦꯡꯉꯕ, ꯁꯦꯡꯉꯛꯄ ꯃꯇꯝꯗ ꯏꯔꯨ ꯃꯥꯏꯊꯕ, ꯊꯨꯅ ꯏꯔꯨ ꯃꯥꯏꯊꯗꯣꯛꯄ, ꯒꯨꯁꯜꯒꯤ ꯗꯔꯀꯥꯔ ꯑꯣꯏꯔꯛꯄ ꯃꯇꯝꯗ ꯒꯨꯁꯜ ꯊꯨꯅ ꯇꯧꯊꯣꯛꯄ, ꯃꯁꯤꯅ ꯏꯃꯨꯡ ꯃꯅꯨꯡꯗ ꯈꯩꯔ ꯕꯔꯀꯠ ꯂꯩꯍꯜꯂꯤ, ꯏꯃꯨꯡꯗ ꯁꯦꯡꯍꯜꯂꯤ꯫ ꯑꯃꯥꯡꯕ ꯃꯤꯅ ꯏꯔꯨꯗꯕꯤꯗ, ꯒꯨꯁꯜ ꯇꯧꯗꯕꯤꯗ, ꯁꯦꯡꯂꯕꯒꯤ ꯃꯇꯨꯡꯗ ꯄꯟꯊꯔꯒ ꯂꯩꯕ ꯑꯁꯤꯅ ꯈꯩꯔ ꯕꯔꯀꯠ ꯃꯥꯡꯍꯜꯂꯤ꯫ ꯐꯔꯤꯁꯇꯥꯁꯤꯡ ꯆꯪꯗꯦ, ꯑꯃꯥꯡꯕ ꯏꯃꯨꯡꯗ ꯐꯔꯤꯁꯇꯥ ꯆꯪꯗꯦ, ꯑꯃꯣꯠꯄ ꯏꯃꯨꯡꯗ, ꯑꯃꯥꯡꯕ ꯏꯃꯨꯡꯗ ꯑꯜꯂꯥꯍꯒꯤ ꯈꯩꯔ ꯕꯔꯀꯠ ꯅꯥꯖꯤꯜ ꯑꯣꯏꯗꯦ꯫ ꯃꯔꯝ ꯑꯗꯨꯅ ꯏꯃꯨꯡ ꯃꯅꯨꯡꯗ ꯈꯩꯔ ꯕꯔꯀꯠ ꯆꯪꯅꯅꯕ, ꯏꯃꯨꯡ ꯃꯅꯨꯡꯗ ꯂꯨꯅ ꯅꯥꯟꯅ ꯂꯩꯔꯒ ꯔꯍꯃꯠꯀꯤ ꯐꯔꯤꯁꯇꯥ ꯆꯪꯅꯅꯕꯒꯤꯗꯃꯛꯇ ꯑꯜꯂꯥꯍ ꯇꯕꯥꯔꯛ ꯋ ꯇꯥꯂꯥꯒꯤ ꯑꯄꯥꯝꯕ ꯃꯑꯣꯡꯗꯨꯗ ꯄꯨꯟꯁꯤ ꯂꯦꯜꯂꯕ, ꯔꯁꯨꯂꯨꯜꯂꯥꯍꯅ ꯇꯥꯛꯑꯝꯕ ꯅꯤꯇꯤ ꯅꯤꯌꯝꯗꯨꯗ ꯄꯨꯟꯁꯤ ꯂꯦꯜꯂꯕ, ꯑꯃꯁꯨꯡ ꯅꯨꯄꯤ ꯑꯉꯥꯡꯁꯤꯡꯅ ꯑꯁꯦꯡ ꯑꯃꯥꯡ ꯈꯪꯅ ꯂꯩꯔꯕ ꯃꯇꯝꯗꯨꯗ ꯏꯃꯨꯡ ꯃꯅꯨꯡꯗ ꯁꯥꯟꯇꯤ, ꯈꯩꯔ ꯕꯔꯀꯠ, ꯑꯜꯂꯥꯍꯒꯤ ꯔꯍꯃꯠ ꯂꯥꯛꯀꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯀꯤ ꯏꯃꯨꯡ ꯃꯅꯨꯡꯗ ꯂꯩꯔꯤꯕ ꯅꯨꯄꯤ ꯑꯉꯥꯡꯁꯤꯡꯕꯨ ꯍꯦꯟꯒꯠ ꯊꯣꯏꯒꯠꯅ ꯚꯥꯞ ꯇꯥꯍꯟꯕꯤꯗꯨꯅ, ꯗꯤꯟꯒꯤ ꯃꯆꯨ ꯆꯨꯍꯟꯕꯤꯗꯨꯅ, ꯗꯤꯟꯒꯤ ꯃꯉꯥꯜ ꯐꯪꯍꯟꯕꯤꯗꯨꯅ, ꯑꯜꯂꯥꯍ ꯑꯃꯁꯨꯡ ꯔꯁꯨꯜꯅ ꯄꯥꯝꯕ ꯃꯑꯣꯡꯗꯨꯗ ꯄꯨꯟꯁꯤ ꯂꯦꯟꯕ ꯉꯝꯕꯒꯤ ꯑꯜꯂꯥꯍꯅ ꯄꯥꯡꯒꯜ ꯄꯤꯅꯕꯤꯕ ꯑꯣꯏꯁꯅꯨ꯫ ꯃꯋꯥꯅ ꯍꯥꯏꯕ ꯈꯨꯗꯤꯡꯃꯛ ꯏꯜꯂꯤꯕ ꯅꯨꯄꯤ, ꯃꯋꯥꯒꯤ ꯑꯔꯩꯕꯗꯨꯗ ꯆꯥꯃꯤꯟꯅꯔꯤꯕ, ꯃꯋꯥꯅ ꯄꯤꯕꯗꯨ ꯁꯦꯠꯂꯤꯕ, ꯃꯋꯥꯅ ꯄꯤꯕꯗꯨ ꯆꯥꯔꯤꯕ, ꯍꯥꯏꯕ ꯈꯨꯗꯤꯡꯃꯛꯇ ꯏꯜꯂꯤꯕ ꯑꯗꯨꯒꯨꯝꯕ ꯅꯨꯄꯤꯁꯤꯡ ꯑꯗꯨ ꯑꯜꯂꯥꯍ ꯇꯕꯥꯔꯛ ꯋ ꯇꯥꯂꯥꯅ ꯑꯜꯂꯥꯍꯒꯤ ꯋꯥꯂꯤ 70ꯗꯒꯤ ꯍꯦꯟꯅ ꯃꯍꯥꯛꯄꯨ ꯃꯇꯤꯛ ꯃꯒꯨꯟ ꯂꯩꯍꯟꯒꯅꯤ꯫ ꯑꯜꯂꯥꯍꯒꯤ ꯋꯥꯂꯤ 70ꯗꯒꯤ ꯍꯦꯟꯅ ꯃꯇꯤꯛ ꯃꯒꯨꯟ ꯂꯩꯍꯟꯒꯅꯤ ꯍꯥꯏꯕ ꯏꯟꯕꯤ ꯅꯨꯄꯤ ꯑꯗꯨꯒꯤꯗꯃꯛ꯫ ꯑꯃꯁꯨꯡ ꯃꯋꯥꯒꯤ ꯑꯋꯥꯕ ꯇꯥꯔꯛꯄ ꯃꯇꯝꯗ, ꯃꯋꯥꯅ ꯃꯊꯥ ꯁꯥꯔꯛꯄ ꯃꯇꯝꯗ, ꯃꯋꯥꯅ ꯄꯔꯤꯁꯥꯅꯤ ꯑꯣꯏꯔꯛꯄ ꯃꯇꯝꯗ, ꯐꯥꯊꯕꯤꯔꯤꯕ, ꯊꯦꯝꯖꯤꯟꯕꯤꯔꯤꯕ, ꯇꯁꯜꯂꯤ ꯄꯤꯔꯤꯕ ꯅꯨꯄꯤ ꯑꯗꯣ ꯑꯜꯂꯥꯍ ꯇꯕꯥꯔꯛ ꯋ ꯇꯥꯂꯥꯅ ꯖꯤꯍꯥꯗꯀꯤ ꯁꯋꯥꯕ ꯐꯪꯍꯟꯒꯅꯤ꯫ ꯑꯃꯁꯨꯡ ꯃꯋꯥꯅ ꯏꯃꯨꯡ ꯃꯅꯨꯡꯗ ꯈꯠꯅꯕꯗꯒꯤ, ꯆꯩꯅꯕꯗꯒꯤ, ꯁꯥꯎꯅꯕꯗꯒꯤ, ꯑꯁꯣꯏꯕꯗꯒꯤ ꯃꯍꯥꯛꯀꯤ ꯃꯋꯥ ꯃꯄꯨꯔꯣꯏꯕꯅ ꯐꯨꯔꯤꯕ, ꯆꯩꯔꯤꯕ, ꯑꯣꯠꯄꯤꯔꯤꯕ, ꯅꯩꯕꯤꯔꯤꯕ ꯅꯨꯄꯤ ꯑꯗꯨꯅ ꯃꯋꯥ ꯃꯄꯨꯔꯣꯏꯕꯒꯤ ꯃꯤꯑꯣꯠ ꯃꯤꯅꯩ ꯈꯥꯡꯂꯒ ꯁꯕꯔ ꯇꯧꯔꯒ ꯏꯃꯨꯡ ꯑꯗꯨꯗ ꯄꯥꯟꯅꯅꯕ ꯍꯣꯠꯅꯕ ꯇꯥꯔꯕꯗꯤ, ꯏꯃꯨꯡ ꯑꯗꯨꯕꯨ ꯁꯦꯝꯖꯤꯟꯅꯅꯕ ꯍꯣꯠꯅꯕ ꯇꯥꯔꯕꯗꯤ, ꯆꯍꯤ 700 ꯅꯥꯐꯜ ꯏꯕꯥꯗꯠ ꯇꯧꯕꯒꯤ ꯁꯋꯥꯕ ꯅꯨꯄꯤ ꯑꯗꯨ ꯑꯜꯂꯥꯍꯅ ꯄꯤꯅꯕꯤ꯫ ꯃꯔꯝ ꯑꯗꯨꯅ ꯌꯨꯝꯗ ꯂꯩꯔꯤꯕ ꯅꯨꯄꯤꯁꯤꯡꯕꯨ ꯗꯤꯟꯗꯥꯔ ꯑꯣꯏꯍꯟꯅꯕꯒꯤꯗꯃꯛ, ꯗꯤꯟ ꯃꯁꯛ ꯈꯪꯍꯟꯅꯕꯒꯤꯗꯃꯛꯇ ꯀꯅꯥꯒꯨꯝꯕ ꯅꯨꯄꯥ ꯑꯃꯅ ꯃꯍꯥꯛꯀꯤ ꯅꯨꯄꯤ ꯑꯗꯨꯕꯨ ꯃꯁꯂꯥ ꯑꯃ ꯇꯝꯕꯤꯕ ꯇꯥꯔꯕꯗꯤ, ꯑꯜꯂꯥꯍ ꯇꯕꯥꯔꯛ ꯋ ꯇꯥꯂꯥꯅ ꯅꯨꯄꯥ ꯑꯗꯨꯕꯨꯁꯨ ꯅꯥꯃꯥꯏ ꯑꯥꯃꯥꯜꯗ ꯆꯍꯤ 18 ꯏꯕꯥꯗꯠ ꯇꯧꯕꯒꯤ ꯁꯋꯥꯕ ꯑꯜꯂꯥꯍꯅ ꯃꯍꯥꯛꯄꯨꯁꯨ ꯄꯤꯅꯕꯤꯒꯅꯦꯕ꯫ ꯑꯗꯨꯒ ꯀꯅꯥꯒꯨꯝꯕ ꯅꯨꯄꯥ ꯑꯃꯅ ꯃꯍꯥꯛꯀꯤ ꯅꯨꯄꯤꯕꯨ ꯈꯣꯏꯊꯨꯝꯅꯕ ꯋꯥꯍꯩꯅ, ꯐꯖꯕ ꯋꯥꯍꯩꯅ ꯃꯍꯥꯛꯄꯨ ꯃꯤꯡꯒꯧꯕ ꯇꯥꯔꯕꯗꯤ, ꯑꯜꯂꯥꯍ ꯇꯕꯥꯔꯛ ꯋ ꯇꯥꯂꯥꯅ ꯃꯍꯥꯛꯀꯤ ꯋꯥꯍꯩ ꯈꯨꯗꯤꯡꯃꯛꯇ ꯆꯍꯤ 100 100ꯒꯤ ꯏꯕꯥꯗꯠ ꯇꯧꯕꯒꯤ ꯁꯋꯥꯕ ꯄꯤꯒꯅꯤ꯫ ꯆꯍꯤ 100 100ꯒꯤ ꯏꯕꯥꯗꯠ ꯇꯧꯕꯒꯤ ꯁꯋꯥꯕ ꯄꯤꯒꯅꯦꯕ꯫ ꯃꯑꯣꯡ ꯑꯁꯨꯝ ꯇꯧꯗꯨꯅ ꯅꯨꯄꯤꯁꯤꯡꯗ ꯇꯥꯛꯄꯤ ꯇꯝꯕꯤꯕ, ꯈꯪꯍꯟꯕꯁꯤꯁꯨ ꯁꯋꯥꯕꯅꯤ꯫ ꯅꯨꯄꯥꯁꯤꯡꯅ ꯅꯨꯄꯤꯁꯤꯡꯅ ꯃꯍꯥꯛꯀꯤ ꯃꯋꯥ ꯃꯄꯨꯔꯣꯏꯕꯗ ꯇꯝꯕꯤꯕ, ꯈꯪꯍꯟꯕꯁꯤꯁꯨ ꯅꯨꯄꯤꯁꯤꯡꯒꯤ ꯃꯊꯛꯇ ꯑꯉꯛꯄꯒꯤ ꯁꯋꯥꯕ ꯑꯜꯂꯥꯍ ꯇꯕꯥꯔꯛ ꯋ ꯇꯥꯂꯥꯅ ꯄꯤꯕꯤꯔꯤꯕꯅꯤ꯫ ꯑꯃꯁꯨꯡ ꯅꯨꯄꯤꯁꯤꯡꯅ ꯑꯩꯈꯣꯏꯒꯤ ꯌꯨꯝ ꯄꯥꯜꯂꯕ ꯃꯇꯨꯡꯗ ꯃꯤꯔꯣꯟꯕꯒꯤ ꯃꯇꯝꯗ ꯑꯋꯥꯕ ꯈꯥꯡꯉꯤꯕ, ꯅꯥꯎ ꯄꯨꯔꯤꯉꯩ ꯃꯇꯝꯗ ꯑꯋꯥꯕ ꯈꯥꯡꯉꯤꯕ ꯑꯁꯤꯒꯤꯁꯨ ꯅꯨꯄꯤꯁꯤꯡꯒꯤ ꯃꯊꯛꯇ ꯑꯜꯂꯥꯍꯅ ꯁꯋꯥꯕ ꯄꯤꯔꯤ, ꯂꯦꯝꯅ ꯃꯥꯡꯍꯟꯕꯤꯗꯦ꯫ ꯅꯥꯎ ꯄꯨꯔꯤꯕꯤ ꯅꯨꯄꯤ ꯑꯃꯅ, ꯊꯥ ꯂꯦꯞꯂꯕꯤ ꯅꯨꯄꯤ ꯑꯃꯅ ꯃꯍꯥꯛꯀꯤ ꯅꯃꯥꯖ ꯔꯀꯥꯠ 1 ꯁꯣꯟꯕ, ꯔꯀꯥꯠ 2 ꯁꯣꯟꯕꯗꯣ, ꯃꯗꯨꯅ ꯔꯀꯥꯠ ꯂꯤꯁꯤꯡ ꯂꯤꯁꯤꯡ ꯁꯣꯟꯕꯒꯤ ꯁꯋꯥꯕ ꯑꯜꯂꯥꯍꯅ ꯍꯦꯟꯅ ꯄꯤꯌꯦꯕ꯫ ꯑꯇꯣꯞꯄ ꯅꯨꯄꯤꯁꯤꯡꯅ ꯅꯃꯥꯖ ꯔꯀꯥꯠ 1000 ꯁꯣꯟꯕꯗꯒꯤ ꯍꯥꯃꯤꯂꯥ ꯑꯣꯏꯕꯤ ꯅꯨꯄꯤꯅ, ꯃꯤꯔꯣꯜꯂꯤꯕꯤ ꯅꯨꯄꯤꯅ ꯅꯃꯥꯖ ꯔꯀꯥꯠ 2 ꯁꯣꯟꯕꯁꯦ, ꯃꯁꯤꯅ ꯑꯜꯂꯥꯍ ꯇꯕꯥꯔꯛ ꯋ ꯇꯥꯂꯥꯅ ꯍꯥꯃꯤꯜ ꯑꯣꯏꯗꯕ ꯅꯨꯄꯤꯁꯤꯡꯅ ꯁꯣꯟꯕ ꯅꯃꯥꯖꯗꯒꯤ ꯃꯇꯤꯛ ꯃꯒꯨꯜ ꯍꯦꯜꯍꯜꯂꯤ ꯑꯜꯂꯥꯍꯅ꯫ ꯃꯤꯔꯣꯜꯂꯤꯕꯤ ꯅꯨꯄꯤ ꯑꯃꯅ ꯑꯍꯤꯡꯗ ꯍꯧꯒꯠꯂꯒ ꯏꯕꯥꯗꯠ ꯇꯧꯕ ꯑꯁꯦ ꯑꯜꯂꯥꯍ ꯇꯕꯥꯔꯛ ꯋ ꯇꯥꯂꯥꯅ ꯅꯨꯡꯊꯤꯟꯗ ꯔꯣꯖꯥ ꯍꯦꯟꯕꯒꯤ ꯁꯋꯥꯕ ꯄꯤꯅꯕꯤꯒꯅꯦꯕ꯫ ꯅꯨꯡꯊꯤꯟꯗ ꯔꯣꯖꯥ ꯍꯦꯟꯕꯒꯤ ꯁꯋꯥꯕ ꯄꯤꯅꯕꯤꯒꯅꯤ ꯑꯜꯂꯥꯍ ꯇꯕꯥꯔꯛ ꯋ ꯇꯥꯂꯥꯅ꯫ ꯑꯃꯁꯨꯡ ꯅꯨꯄꯤꯅ ꯃꯤꯔꯣꯜꯂꯕꯒꯤ ꯃꯇꯨꯡꯗ ꯑꯉꯥꯡ ꯄꯣꯛꯄ ꯃꯇꯝꯁꯤꯗ ꯑꯜꯂꯥꯍ ꯇꯕꯥꯔꯛ ꯋ ꯇꯥꯂꯥꯅ ꯃꯗꯨꯗ ꯋꯥꯈꯤꯕꯗꯨꯒꯤ ꯃꯍꯩ ꯁꯋꯥꯕꯁꯦ ꯆꯍꯤ 70 ꯅꯥꯐꯜ ꯔꯣꯖꯥ ꯍꯦꯟꯕꯒꯤ, ꯅꯥꯐꯜ ꯅꯃꯥꯖ ꯆꯍꯤ 70 ꯁꯣꯟꯕꯒꯤ, ꯅꯥꯐꯟ ꯔꯣꯖꯥ ꯆꯍꯤ 70 ꯍꯦꯟꯕꯒꯤ ꯁꯋꯥꯕ ꯑꯜꯂꯥꯍꯅ ꯄꯤꯅꯕꯤꯒꯅꯤ꯫ ꯃꯑꯣꯡ ꯑꯁꯨꯝ ꯇꯧꯗꯨꯅ ꯅꯨꯄꯤꯒꯤ ꯑꯋꯥꯕ, ꯅꯨꯄꯤꯒꯤ ꯁꯕꯔ ꯃꯌꯥꯝ ꯑꯁꯤꯗ ꯑꯜꯂꯥꯍꯅ ꯂꯦꯝꯅ ꯑꯃ ꯐꯥꯎꯕ ꯃꯥꯡꯍꯟꯗꯦ, ꯅꯦꯀꯤ ꯁꯋꯥꯕ ꯂꯣꯏꯅ ꯄꯤꯕꯤꯔꯤ꯫ ꯑꯜꯂꯥꯍ ꯇꯕꯥꯔꯛ ꯋꯥ ꯇꯥꯂꯥꯅ ꯅꯨꯄꯤꯁꯤꯡꯕꯨ ꯏꯖꯠ ꯇꯧꯕꯅꯤ, ꯅꯨꯄꯤꯁꯤꯡꯒꯤ ꯍꯛ ꯃꯥꯡꯍꯟꯗꯕꯅꯤ, ꯅꯨꯄꯤꯁꯤꯡꯒꯤ ꯍꯛꯄꯨ ꯊꯥꯛꯅ ꯋꯥꯡꯍꯟꯕꯅꯤ꯫ ꯑꯜꯂꯥꯍ ꯇꯕꯥꯔꯛ ꯋꯥ ꯇꯥꯂꯥꯅ ꯃꯈꯣꯏꯒꯤꯗꯃꯛꯇ ꯖꯟꯅꯠꯀꯤ ꯂꯝꯕꯤ ꯌꯥꯝꯅ ꯂꯥꯏꯅ ꯂꯥꯏꯅ ꯄꯤꯕꯤꯔꯤ, ꯌꯥꯝꯅ ꯂꯥꯏꯅ ꯂꯥꯏꯅ ꯄꯤꯕꯤꯔꯤ꯫ ꯃꯆꯥ ꯑꯣꯏꯕꯁꯤꯡꯒꯤꯅꯕꯨ ꯃꯃꯥ ꯃꯄꯥꯒꯤ ꯈꯨꯌꯥꯈꯥꯗ ꯖꯟꯅꯠ ꯂꯩ ꯍꯥꯏꯕꯅꯤ, ꯑꯗꯨꯒ ꯅꯨꯄꯤ ꯑꯣꯏꯕꯁꯤꯡꯒꯤꯅꯕꯨ ꯃꯋꯥ ꯃꯄꯨꯔꯣꯏꯕꯒꯤ ꯈꯨꯌꯥꯈꯥꯗ ꯖꯟꯅꯠ ꯂꯩ ꯍꯥꯏꯕꯅꯤ꯫ ꯍꯥꯏꯔꯤꯕ ꯑꯁꯤ ꯃꯇꯝ ꯆꯨꯞꯄꯗ ꯃꯋꯥ ꯃꯄꯨꯔꯣꯏꯕꯅ ꯃꯍꯥꯛꯄꯨ ꯌꯥꯔꯕ, ꯃꯋꯥ ꯃꯄꯨꯔꯣꯏꯕꯅ ꯃꯍꯥꯛꯄꯨ ꯅꯨꯡꯁꯤꯒꯤ ꯃꯤꯠꯌꯦꯡ ꯌꯦꯡꯉꯕ, ꯃꯍꯥꯛꯀꯤ ꯄꯨꯟꯁꯤꯒꯤ ꯑꯔꯣꯏꯕ ꯇꯥꯡꯀꯛꯇ ꯃꯍꯥꯛꯄꯨ ꯃꯋꯥ ꯑꯗꯨꯅ ꯌꯥꯔꯒ ꯄꯨꯟꯁꯤ ꯂꯣꯏꯈꯤꯕ ꯅꯨꯄꯤꯁꯤꯡ ꯑꯗꯨꯒꯤꯗꯃꯛꯇꯗꯤ, ꯃꯈꯣꯏꯒꯤꯗꯃꯛꯇꯗꯤ ꯖꯟꯅꯠ ꯆꯪꯕꯗ ꯑꯌꯦꯠꯄ ꯑꯃ ꯐꯥꯎꯕ ꯂꯩꯔꯔꯣꯏ, ꯑꯊꯤꯡꯕ ꯑꯃ ꯐꯥꯎꯕ ꯂꯩꯔꯔꯣꯏ꯫ ꯈ꯭ꯋꯥꯏꯗꯒꯤ ꯍꯦꯟꯅ ꯐꯕ ꯅꯨꯄꯤꯗꯤ ꯀꯔꯝꯕ ꯅꯨꯄꯤꯅꯣ? ꯃꯍꯥꯛꯀꯤ ꯃꯄꯨꯔꯣꯏꯕꯅ ꯃꯍꯥꯛꯄꯨ ꯎꯔꯒ ꯃꯍꯥꯛꯀꯤ ꯊꯃꯣꯏꯗ ꯁꯥꯟꯇꯤ ꯐꯪꯉꯤꯕ ꯅꯨꯄꯤ, ꯅꯨꯄꯤ ꯑꯗꯨꯕꯨ ꯎꯔꯒ ꯃꯋꯥ ꯑꯗꯨꯒꯤ ꯊꯃꯣꯏꯗ ꯄꯦꯜꯂꯤꯕ, ꯁꯥꯟꯇꯤ ꯐꯪꯉꯤꯕ, ꯍꯔꯥꯎ ꯅꯨꯡꯉꯥꯏꯔꯤꯕ ꯑꯗꯨꯒꯨꯝꯕ ꯅꯨꯄꯤ ꯑꯗꯨꯅꯤ ꯖꯟꯅꯠꯇꯤ ꯅꯨꯄꯤ꯫ ꯑꯗꯨꯒꯨꯝꯕ ꯅꯨꯄꯤ ꯑꯗꯨꯅꯤ ꯖꯟꯅꯠꯀꯤ ꯍꯨꯔꯁꯤꯡꯗꯒꯤ ꯍꯦꯟꯅ ꯊꯥꯛ ꯋꯥꯡꯉꯤ ꯍꯥꯏꯔꯤꯕꯁꯤ꯫ ꯃꯔꯝ ꯑꯗꯨꯅ ꯃꯁꯛ ꯐꯖꯕ ꯅꯨꯄꯤꯕꯨ ꯎꯔꯒꯅ ꯃꯤꯠ ꯄꯦꯟꯕꯅꯤ, ꯑꯗꯨꯒ ꯂꯝꯆꯠ ꯐꯖꯕꯤ, ꯍꯥꯏꯕꯤ ꯏꯟꯕꯤ ꯅꯨꯄꯤ ꯎꯔꯒꯅꯕꯨ ꯊꯃꯣꯏ ꯄꯦꯜꯍꯟꯕꯅꯤ꯫ ꯑꯗꯨꯅ ꯑꯜꯂꯥꯍꯒꯤ ꯔꯁꯨꯜꯅ ꯃꯤꯠ ꯄꯦꯜꯍꯟꯕ ꯐꯖꯕ, ꯁꯛ ꯐꯖꯕꯗꯨ ꯅꯠꯇꯦ ꯑꯜꯂꯥꯍꯒꯤ ꯔꯁꯨꯜꯅ ꯍꯥꯏꯔꯝꯃꯤꯁꯤ꯫ ꯊꯃꯣꯏ ꯄꯦꯜꯍꯟꯕ ꯉꯝꯕ ꯂꯝꯆꯠ ꯐꯖꯕꯤ, ꯍꯥꯏꯕꯤ ꯏꯟꯕꯤ ꯅꯨꯄꯤꯗꯣ, ꯃꯗꯨꯕꯨ ꯎꯔꯒ ꯊꯃꯣꯏ ꯄꯦꯜꯂꯤꯗꯣ ꯃꯋꯥ ꯃꯄꯨꯔꯣꯏꯕꯅ, ꯃꯍꯥꯛ ꯑꯗꯣ ꯖꯟꯅꯇꯤꯅꯤ, ꯖꯟꯅꯇꯤ, ꯖꯟꯅꯠ ꯆꯪꯕꯗ ꯑꯊꯤꯡꯕ ꯑꯃꯠꯇ ꯂꯩꯔꯣꯏꯗꯕ ꯅꯨꯄꯤꯅꯤ꯫ ꯑꯜꯂꯥꯍ ꯇꯕꯥꯔꯛ ꯋꯥ ꯇꯥꯂꯥꯅ ꯑꯩꯈꯣꯏꯒꯤ ꯅꯨꯄꯤꯁꯤꯡꯕꯨꯁꯨ, ꯑꯩꯈꯣꯏꯒꯤ ꯏꯆꯦ ꯏꯆꯟ ꯄꯨꯝꯅꯃꯛꯄꯨꯁꯨ, ꯏꯃꯥ ꯏꯕꯦꯟ ꯄꯨꯝꯅꯃꯛꯄꯨꯁꯨ ꯑꯜꯂꯥꯍ ꯇꯕꯥꯔꯛ ꯋꯥ ꯇꯥꯂꯥꯅ ꯖꯟꯅꯇꯤ ꯅꯨꯄꯤꯁꯤꯡꯒꯤ ꯃꯅꯨꯡꯗ ꯆꯜꯍꯟꯕꯤꯕ ꯑꯣꯏꯁꯅꯨ, ꯗꯤꯟꯗꯥꯔꯤ ꯑꯣꯏꯍꯟꯕꯤꯕ ꯑꯣꯏꯁꯅꯨ, ꯏꯇꯥꯠ ꯋꯥꯂꯤ, ꯐꯔꯃꯥꯟ ꯕꯔꯗꯥꯔꯤ ꯑꯧꯂꯥꯗ, ꯅꯨꯄꯤ ꯑꯣꯏꯍꯟꯕꯤꯕ ꯑꯣꯏꯁꯅꯨ, ꯑꯃꯁꯨꯡ ꯁꯨꯀꯨꯔ ꯒꯨꯖꯥꯔ ꯅꯨꯄꯤ ꯑꯣꯏꯍꯟꯕꯤꯕ ꯑꯣꯏꯁꯅꯨ꯫